ꯕꯤꯅꯤꯒ ꯑꯩꯒ ꯆꯥꯡꯗꯝꯅꯕꯗ ꯑꯩꯗꯤ ꯀꯩꯁꯨ ꯅꯠꯇꯤꯌꯦ. ꯃꯥꯒꯤ ꯃꯐꯝꯗ ꯑꯩꯗꯤ ꯂꯝꯂꯥꯟꯕꯤꯅꯤ. ꯂꯝꯂꯥꯟꯕꯤ ꯑꯩꯅ ꯌꯦꯠꯇꯨꯅ ꯊꯃꯣꯏ ꯑꯅꯤꯕꯨ ꯊꯨꯒꯥꯏꯕ ꯑꯩ ꯄꯥꯝꯗꯤꯌꯦ. ꯀꯩꯁꯨ ꯂꯩꯇ꯭ꯔꯕꯤ, ꯃꯃꯜ ꯌꯥꯎꯗ꯭ꯔꯕꯤ ꯑꯩꯗꯤ ꯃꯥꯡꯖꯈꯤꯁꯅꯨ. ꯑꯩ ꯃꯕꯥꯅꯤꯒꯤ ꯃꯇꯧꯗꯣ ꯑꯩ ꯌꯦꯡꯕ ꯉꯝꯗꯤꯌꯦ. ꯑꯩꯒꯤ ꯊꯃꯣꯏꯁꯦ ꯐꯥꯊꯕ ꯉꯝꯗ꯭ꯔꯦ. ꯀꯞꯀꯅꯣ ꯍꯥꯏꯕꯁꯨ ꯌꯥꯔꯛꯇ꯭ꯔꯦ. ꯑꯩꯅ ꯗꯥꯆꯧꯕꯨ ꯀꯌꯥꯝ ꯅꯨꯡꯁꯤꯕ ꯃꯥ ꯈꯪꯍꯧꯁꯅꯨ. ꯑꯩꯒꯤ ꯄꯨꯟꯁꯤꯁꯦ ꯃꯥꯒꯤ ꯅꯤꯡꯕ ꯊꯨꯡꯅꯕꯒꯤꯗꯃꯛ ꯀꯠꯊꯣꯛꯂꯒꯦ. ꯅꯨꯡꯁꯤꯒꯤ ꯂꯥꯟꯐꯝꯗ ꯈꯨꯠꯂꯥꯏ ꯌꯥꯎꯗ ꯂꯥꯟ ꯆꯪꯉꯨꯕ ꯑꯩꯗꯤ ꯃꯥꯏꯊꯤꯕ ꯇꯥꯕꯅꯤ. ꯃꯣꯏ ꯄꯥꯕꯨꯡꯁꯨꯅꯦ ꯖꯤꯡꯒ ꯃꯇꯦꯛ ꯃꯔꯥꯡ ꯃꯌꯥꯝꯗꯣ ꯑꯝꯇ ꯂꯧꯊꯣꯛꯄꯤꯌꯨ. ꯀꯔꯤꯅꯣꯅꯦ ꯃꯃꯥ? ꯅꯃꯧ ꯅꯨꯄꯤꯁꯦ ꯖꯤꯡꯒ ꯃꯇꯦꯛꯇꯣ ꯄꯥꯏꯔꯨꯕꯗꯒꯤ ꯁꯣꯛꯏꯕ. ꯀꯩꯗꯧꯕꯒꯤ ꯄꯥꯏꯔꯨꯏꯕ ꯅꯪꯗꯤ? ꯀꯩꯁꯨ ꯇꯧꯗꯦꯗ ꯄꯥꯕꯨꯡ. ꯌꯥꯝ ꯊꯤ ꯁꯣꯛꯑꯦꯃꯤ ꯁꯤꯕꯣ. ꯇꯧꯉꯝꯕꯤꯗꯨ ꯎꯗꯕ ꯀꯨꯏꯔꯦ. ꯑꯩꯅ ꯃꯥꯁꯦ ꯎꯗꯕ ꯌꯥꯝ ꯀꯨꯏꯔꯦ. ꯏꯇꯥ, ꯑꯩꯁꯦ ꯀꯩꯅꯣ ꯈꯪꯗꯦ. ꯑꯩ ꯃꯥ ꯌꯥꯝ ꯎꯅꯤꯡꯉꯦ. ꯑꯩꯅ ꯅꯪꯕꯨ ꯉꯥꯛꯄꯤꯕ ꯁꯨꯡꯉꯝ ꯉꯝꯃꯣꯏ. ꯅꯨꯡꯁꯤꯕꯁꯨ ꯉꯝꯃꯣꯏ. ꯍꯟꯖꯟ ꯍꯟꯖꯟ ꯍꯥꯏꯈ꯭ꯔꯕ ꯅꯠꯇ꯭ꯔꯣ? ꯅꯪꯒꯨꯝꯕ ꯃꯃꯜ ꯂꯩꯇꯕꯤ ꯅꯨꯄꯤꯕꯨ ꯑꯩꯒꯤ ꯅꯨꯄꯤꯅ ꯁꯨꯡꯍꯥꯏ ꯍꯥꯏꯅꯤꯡꯗꯤꯌꯦ. ꯂꯣꯡꯅꯝ ꯍꯩꯕꯤ, ꯅꯝꯊꯥꯛ ꯍꯩꯕꯤ, ꯇꯧꯉꯝꯕꯤ ꯅꯪꯒ ꯂꯩꯃꯤꯟꯅꯕꯁꯨ ꯑꯩ ꯄꯨꯟꯁꯤꯒꯤ ꯉꯝꯃꯣꯏ. ꯍꯦ, ꯆꯠꯈ꯭ꯔꯦꯅꯦꯍꯦ. ꯍꯣꯔꯦꯟ ꯍꯜꯂꯛꯑꯒ ꯑꯃꯨꯛ ꯌꯦꯡꯉꯨꯅꯦ. ꯑꯣꯐꯤꯁꯇꯣ ꯊꯦꯡꯉꯅꯤ, ꯆꯠꯅꯕ ꯇꯧꯔꯣ. ꯑꯩꯗꯤ ꯃꯉꯣꯟꯗ ꯌꯦꯡꯕꯁꯨ ꯅꯠꯇꯅ ꯒꯥꯔꯤ ꯅꯝꯕꯔꯗ ꯌꯦꯡꯕꯅꯤ ꯀꯩꯅꯣ. ꯍꯣꯏꯅꯦ. ꯒꯥꯔꯤ ꯅꯝꯕꯔꯗꯕꯨ ꯌꯦꯡꯒꯦꯔꯥ, ꯒꯥꯔꯤꯗꯕꯨ ꯌꯦꯡꯒꯦꯔꯥ, ꯒꯥꯔꯤꯒꯤ ꯃꯄꯨꯗꯕꯨ ꯌꯦꯡꯒꯦꯔꯥ, ꯏꯌꯥꯗ ꯌꯥꯏ. ꯑꯗꯨꯕꯨ ꯍꯥꯏꯕ ꯍꯣꯔꯦꯟ ꯍꯜꯂꯛꯑꯒ ꯄꯦꯟꯈꯩ ꯌꯦꯡꯉꯣ. ꯑꯁ, ꯏꯃꯥꯅ ꯀꯩꯗꯧꯕꯩ ꯁꯥꯏ ꯊꯣꯛꯂꯤꯅꯣ? ꯍꯩꯃꯥ, ꯃꯥꯗꯤ ꯀꯅꯥꯅꯣ ꯃꯥꯗꯤ? ꯅꯤꯡꯁꯤꯡꯕ ꯍꯥꯏꯕꯅꯤ ꯏꯃꯥ. ꯅꯪꯅ ꯇꯥꯟꯊꯣꯛꯈ꯭ꯔꯕ ꯅꯠꯇ꯭ꯔꯣ? ꯁꯤ ꯅꯠꯇ꯭ꯔꯣ ꯅꯪꯅ ꯄꯥꯝꯃꯤꯁꯦ? ꯍꯧꯖꯤꯛꯇꯤ ꯅꯪꯒꯤ ꯑꯄꯥꯝꯕ ꯐꯪꯉꯦ. ꯍꯔꯥꯎꯔꯣ. ꯏꯃꯥ, 이모도 라오 야드래. ꯅꯪꯅ ꯅꯨꯡꯁꯤꯕꯤꯕ ꯉꯝꯗ꯭ꯔꯕ ꯃꯥꯗꯤ ꯃꯌꯨꯝꯗ ꯅꯨꯡꯉꯥꯏꯅ ꯂꯩꯖꯔꯁꯅꯨ. ꯃꯤꯒꯤꯗꯤ ꯃꯆꯥꯗꯣ ꯅꯨꯡꯁꯤꯔꯤꯅꯦ. ꯌꯥꯔꯔꯣꯏꯌꯦ. ꯉꯁꯤꯒꯤ ꯂꯣꯏꯔꯔꯣꯏꯌꯦ ꯑꯗꯨꯃꯥꯏꯅ ꯇꯧꯔꯗꯤ. ꯄꯤ ꯈꯨꯄꯤꯛꯇꯨꯒ ꯐꯩꯖꯣꯝ ꯑꯁꯥꯡꯕꯁꯤ ꯅꯪꯅ ꯀꯃꯥꯏꯅ ꯐꯧꯗꯣꯏꯅꯣ? ꯍꯥ? ꯅꯠꯇꯦ, ꯑꯩ ꯂꯩꯁꯤ ꯎꯗ꯭ꯔꯣ? ꯑꯩꯉꯣꯟꯗ ꯍꯥꯏꯕ ꯀꯩꯗꯧꯒꯦ? ꯁꯤ ꯄꯥꯏꯔꯨꯁꯦ. ꯐꯖꯅ ꯄꯥꯏꯌꯣ, ꯃꯣꯟ ꯅꯥꯟꯊꯣꯛꯍꯟꯒꯅꯨ.